ꯁꯤꯅꯦ ꯑꯦꯛꯇꯔ ꯒꯤꯜ ꯃꯅꯤꯄꯨꯔꯒꯤ ꯇꯔꯝ 2025 ꯇꯨ 2028ꯀꯤ ꯊꯧꯄꯨꯒꯗꯕꯁꯤꯡ ꯈꯟꯈ꯭ꯔꯦ ꯑꯃꯗꯤ ꯃꯤꯅꯤꯠ 2 ꯇꯨꯃꯤꯟꯅ ꯂꯦꯞꯇꯨꯅ ꯁꯛꯅꯥꯏꯔꯕꯤ ꯑꯥꯔꯇꯤꯁ ꯈꯦꯇ꯭ꯔꯤꯃꯌꯨꯝ ꯔꯥꯁꯤꯅ ꯂꯩꯈꯤꯗꯕꯗ ꯑꯋꯥꯕ ꯐꯣꯡꯗꯣꯛꯈ꯭ꯔꯦ꯫ CADMꯒꯤ ꯖꯦꯅꯔꯦꯜ ꯁꯦꯀ꯭ꯔꯦꯇꯔꯤꯅ ꯊꯥꯗꯣꯔꯛꯄ ꯆꯦꯔꯣꯜ ꯑꯃꯗ ꯑꯦꯅꯨꯋꯦꯜ ꯖꯦꯅꯔꯦꯜ ꯕꯣꯗꯤ ꯃꯤꯇꯤꯡ ꯑꯃ ꯉꯁꯤ DIPR ꯑꯣꯗꯤꯇꯣꯔꯤꯌꯝꯗ ꯄꯥꯡꯊꯣꯛꯇꯨꯅ ꯊꯧꯄꯨꯒꯗꯕꯁꯤꯡ ꯑꯗꯨ ꯈꯟꯈꯤꯕꯅꯤ ꯍꯥꯏꯔꯤ꯫ ꯅꯧꯅ ꯊꯧꯄꯨꯒꯗꯕꯁꯤꯡ ꯑꯗꯨꯗꯤ ꯈꯦꯇ꯭ꯔꯤꯃꯌꯨꯝ ꯇꯦꯖꯀꯤꯁꯣꯔꯅ ꯄ꯭ꯔꯦꯁꯤꯗꯦꯟꯠ, ꯅꯤꯡꯊꯧꯖꯥ J ꯕꯤꯗ꯭ꯌꯥꯅ ꯚꯥꯏꯁ ꯄ꯭ꯔꯦꯁꯤꯗꯦꯟꯠ, ꯅꯣꯡꯃꯥꯏꯊꯦꯝ ꯅꯟꯗꯀꯨꯃꯥꯔꯅ ꯖꯦꯅꯔꯦꯜ ꯁꯦꯀ꯭ꯔꯦꯇꯔꯤ, ꯖꯣꯟꯁꯟ ꯊꯤꯌꯥꯝꯅ ꯁꯦꯀ꯭ꯔꯦꯇꯔꯤ, ꯖꯦꯝꯁ ꯁꯥꯏꯈꯣꯝꯅ ꯄꯕ꯭ꯂꯤꯁꯤꯇꯤ ꯁꯦꯀ꯭ꯔꯦꯇꯔꯤ, ꯂꯥꯏꯃꯌꯨꯝ ꯁꯨꯔꯖꯅ ꯇ꯭ꯔꯦꯖꯔꯔ, ꯌꯨꯝꯅꯥꯝ ꯀꯨꯃꯔꯖꯤꯠ, ꯁꯤꯜꯍꯩꯕ ꯅꯤꯡꯊꯧꯖꯝ ꯁꯨꯔꯖ, ꯉꯥꯁꯦꯞꯄꯝ ꯂꯤꯂꯥꯕꯇꯤ, ꯆꯅꯝ Th ꯊꯣꯏꯊꯣꯏꯅ ꯃꯦꯝꯕꯔꯁꯤꯡ ꯑꯃꯗꯤ ꯔꯤꯄ꯭ꯔꯖꯦꯟꯇꯦꯇꯤꯚ ꯇꯨ ꯐꯤꯜꯝ ꯐꯣꯔꯝ ꯃꯅꯤꯄꯨꯔꯗ ꯁꯝꯖꯦꯠ ꯁꯥꯕꯝ, ꯃꯪꯒꯣꯜꯖꯥꯎ ꯑꯃꯗꯤ ꯁꯃꯨꯔꯥꯏꯂꯥꯠꯄꯝ ꯄ꯭ꯔꯦꯝ ꯁꯔꯃ ꯑꯃꯗꯤ ꯆꯤꯐ ꯑꯦꯗꯚꯥꯏꯖꯔꯗ ꯇꯈꯦꯜꯂꯝꯕꯝ ꯂꯣꯀꯦꯟꯗ꯭ꯔ ꯁꯤꯡꯅ ꯑꯣꯏꯔꯒꯅꯤ ꯍꯥꯏꯔꯤ꯫